2012ꯇ ꯑꯩꯈꯣꯏꯒꯤ ꯏꯔꯝꯗꯝꯒꯤ ꯏꯔꯝꯗꯝ ꯀꯪꯂꯩꯄꯥꯛꯇꯒꯤ ꯅꯨꯡꯁꯤꯖꯔꯕꯤ ꯏꯃꯥꯈꯣꯏ ꯑꯃꯗꯤ ꯄꯥꯕꯨꯡ ꯃꯈꯣꯏ ꯇꯥꯏꯋꯥꯟꯗ ꯑꯩꯈꯣꯏꯒꯤ ꯚꯦꯇꯔꯥꯟꯁꯤꯡꯒꯤ ꯁꯥꯟꯅꯕ ꯂꯥꯛꯂꯝꯕꯅꯤ꯫ ꯃꯇꯝꯗꯨꯗ ꯑꯩꯈꯣꯏꯒꯤ ꯏꯃꯨꯡ ꯃꯅꯨꯡ, ꯑꯩꯍꯥꯛꯅꯦ, ꯃꯃꯤꯅꯦ, ꯕꯨꯡꯕꯨꯡ, ꯕꯦꯝꯕꯦꯝ, ꯅꯅꯥꯎ, ꯆꯦꯆꯦ ꯂꯣꯏ ꯌꯥꯎꯔꯦ꯫ ꯑꯩꯈꯣꯏꯅ ꯑꯉꯝꯕ ꯃꯇꯦꯡ ꯄꯥꯡꯈꯤꯕꯅꯤ ꯃꯈꯣꯏꯗ꯫ ꯃꯣꯏꯅ ꯂꯣꯜꯂꯤꯗꯣ ꯐꯖꯅ ꯉꯥꯡꯅꯕꯗꯣ ꯍꯩꯇꯕꯗꯨꯗ ꯑꯩꯈꯣꯏꯅ ꯃꯣꯏꯒꯤ ꯆꯥꯅꯅꯕ ꯆꯥꯛ, ꯑꯗꯒꯤ ꯏꯁꯤꯡ, ꯑꯃꯗꯤ ꯑꯇꯩ ꯑꯇꯩ ꯂꯩꯕꯤꯕ, ꯑꯗꯒꯤ ꯁꯥꯟꯅꯕ ꯃꯣꯏꯅ ꯅꯨꯃꯤꯠ ꯅꯤꯅꯤ ꯍꯨꯝꯅꯤ ꯇꯧꯕꯗꯨꯗ ꯑꯩꯈꯣꯏ ꯅꯨꯡꯇꯤꯒꯤ ꯆꯠꯂꯦ꯫ ꯑꯗꯨ ꯃꯣꯏꯒꯤ ꯃꯇꯦꯡ ꯄꯥꯡꯉꯦ꯫ ꯏꯆꯥ ꯕꯦꯝꯕꯦꯝ ꯕꯨꯡꯕꯨꯡ ꯄꯤꯛꯏ ꯃꯇꯝꯗꯨꯗ ꯑꯩꯈꯣꯏꯒꯤ ꯁ꯭ꯄꯣꯔꯠꯁ ꯒ꯭ꯔꯥꯎꯟ, ꯑꯩꯈꯣꯏꯒꯤ ꯒ꯭ꯔꯥꯎꯟꯗꯨꯒꯤ ꯃꯄꯥꯟꯗ ꯏꯃꯥꯈꯣꯏ ꯄꯥꯕꯨꯡꯈꯣꯏ ꯎꯅꯗ꯭ꯔꯤꯉꯩ ꯃꯃꯥꯡꯗ ꯁꯤꯅ ꯑꯩꯈꯣꯏꯒꯤ ꯇꯥꯏꯄꯩꯗ, ꯇꯥꯏꯋꯥꯟ ꯇꯥꯏꯄꯩꯗ ꯂꯩꯕ ꯑꯩꯈꯣꯏꯒꯤ ꯃꯣꯏꯒꯤ ꯑꯩꯈꯣꯏꯒꯤ ꯁ꯭ꯇꯦꯗꯤꯌꯝ, ꯌꯥꯝꯅ ꯆꯥꯎꯕ, ꯌꯥꯝꯅ ꯃꯣꯗꯔꯟ ꯑꯣꯏꯕ ꯁ꯭ꯇꯦꯗꯤꯌꯝꯅꯤ꯫ ꯃꯁꯤꯗꯅꯤ ꯄꯥꯡꯊꯣꯛꯀꯗꯧꯔꯤꯁꯤ꯫ ꯏꯃꯥꯁꯤꯡ ꯂꯩꯔꯦ ꯁꯤꯗꯩꯁꯤꯗ꯫ ꯕꯨꯡꯕꯨꯡꯕꯨ ꯄꯝꯃꯤ꯫ ꯃꯃꯤꯅꯦ, ꯅꯅꯥꯎ, ꯏꯃꯥ ꯑꯃ ꯆꯦꯜꯂꯤꯁꯤꯗ꯫ ꯌꯥꯝꯅ ꯑꯍꯜ ꯑꯣꯏꯔꯕ ꯏꯃꯥꯁꯤ ꯑꯩꯈꯣꯏ ꯑꯣꯖꯥ, ꯑꯩꯈꯣꯏꯒꯤ ꯇꯥꯃꯣ ꯄ꯭ꯔꯗꯤꯞ ꯈꯣꯏꯒꯤ ꯏꯃꯥꯅꯤ, ꯃꯤꯡꯗꯣ ꯀꯥꯎꯈ꯭ꯔꯦ꯫ 2012ꯇ ꯒꯣꯜ ꯃꯦꯗꯜ ꯂꯧꯈꯤꯕꯅꯤ꯫ ꯌꯥꯝ ꯅꯨꯡꯁꯤ꯫ ꯃꯣꯏꯅ ꯑꯍꯟ ꯑꯣꯏꯅ ꯁꯥꯟꯅ ꯈꯣꯠꯅꯕꯗ ꯊꯋꯥꯏ ꯌꯥꯎꯅ ꯇꯧꯕꯗꯣ꯫ ꯑꯗꯨ ꯂꯣꯏꯔꯒ, ꯁꯥꯟꯅ ꯈꯣꯠꯅꯕꯗꯨ ꯂꯣꯏꯔꯒ ꯑꯩꯈꯣꯏ ꯏꯃꯥꯈꯣꯏ, ꯄꯥꯕꯨꯡꯈꯣꯏꯁꯦ ꯑꯩꯈꯣꯏꯅ ꯕꯁ ꯃꯆꯥ ꯑꯃ ꯋꯥꯏꯔꯒ ꯑꯩꯈꯣꯏꯒꯤ ꯁꯃꯨꯗ꯭ꯔ ꯈꯣꯡꯕꯥꯜ ꯂꯣꯝꯗ ꯄꯨꯕꯤ꯫ ꯐꯣꯇꯣ ꯀꯥꯞꯃꯤꯟꯅꯩ ꯃꯣꯏꯒ꯫ ꯑꯗꯒꯤ ꯔꯦꯁꯇꯨꯔꯥꯟꯗ ꯆꯪꯉꯒ ꯆꯥꯛꯁꯨ ꯆꯥꯏ, ꯆꯥꯃꯤꯟꯅꯩ꯫ ꯌꯥꯝꯅ ꯍꯔꯥꯎꯈꯤ ꯃꯣꯏ ꯑꯩꯈꯣꯏ ꯎꯅꯕꯗ꯫ ꯑꯩꯈꯣꯏ ꯌꯥꯎꯔꯝꯗ꯭ꯔꯒꯗꯤ ꯃꯣꯏꯁꯨ ꯂꯣꯜ ꯂꯤꯗꯣ ꯐꯥꯎꯅꯗꯕꯅꯤꯅ ꯑꯋꯥꯕ ꯑꯃ ꯑꯣꯏꯒꯗꯕꯅꯤ꯫ ꯑꯗꯨꯕꯨ ꯑꯩꯈꯣꯏꯅ ꯅꯨꯡꯇꯤꯒꯤ ꯁꯦꯟꯅꯕꯅꯤꯅ ꯌꯥꯝꯅ ꯅꯨꯡꯉꯥꯏꯅ ꯂꯩꯈꯤ, ꯂꯣꯏꯅꯅ ꯍꯔꯥꯎ ꯍꯔꯥꯎ ꯌꯨꯝꯗ ꯍꯟꯈꯤꯕꯅꯤ꯫ ꯑꯩꯈꯣꯏꯅ ꯑꯉꯝꯕ ꯄꯨꯊꯣꯛꯇꯅ ꯑꯩꯈꯣꯏ ꯏꯃꯥꯈꯣꯏ ꯄꯥꯕꯨꯡꯈꯣꯏꯁꯦ ꯀꯣꯏꯕꯗꯨ ꯄꯨꯕꯤꯔꯦ, ꯆꯥꯕ ꯊꯛꯄꯁꯨ꯫ ꯑꯗꯨꯒ ꯃꯣꯏꯁꯤ ꯀꯦꯝ ꯑꯃ ꯄꯨꯊꯣꯛꯍꯟꯗꯦ ꯑꯩꯈꯣꯏꯅ꯫ ꯑꯗꯒꯤ ꯂꯣꯜꯂꯤꯁꯨ ꯑꯩꯈꯣꯏꯅ ꯁꯤꯗ ꯑꯩꯈꯣꯏ ꯃꯃꯤ ꯌꯥꯎꯔꯕꯅꯤꯅ ꯃꯥꯅ ꯂꯣꯏ ꯇꯧꯔꯒ ꯉꯥꯡꯕ ꯈꯣꯠꯄꯗꯨ ꯀꯔꯤꯃꯠꯇ ꯑꯋꯥꯕ ꯂꯩꯇ꯭ꯔꯦ, ꯊꯦꯡꯅꯗ꯭ꯔꯦ꯫ ꯑꯗꯣ ꯃꯣꯏꯅ ꯏꯃꯥꯈꯣꯏ ꯄꯥꯕꯨꯡꯈꯣꯏꯅꯁꯨ ꯋꯥ ꯉꯥꯡꯕꯒꯤ ꯃꯊꯧꯁꯨ ꯇꯥꯗ꯭ꯔꯦ꯫ ꯃꯣꯏꯒꯤ ꯍꯥꯏꯕꯨ ꯀꯣꯏꯕ ꯆꯠꯄ, ꯆꯥꯕ ꯊꯛꯄ ꯑꯗꯨꯝ ꯏꯔꯥꯏ ꯂꯥꯏꯅ ꯑꯗꯨꯝ ꯊꯣꯛꯑꯦ ꯍꯥꯏꯗꯨꯅꯤ꯫ ꯑꯩꯈꯣꯏꯒꯤ ꯀꯤꯂꯣꯡ ꯍꯥꯔꯕꯔ, ꯑꯩꯈꯣꯏꯒꯤ ꯇꯥꯏꯄꯩꯗꯒꯤ ꯏꯁ ꯔꯣꯝꯗ ꯆꯠꯂꯒ ꯆꯠꯄ ꯃꯐꯝ꯫ ꯑꯣ, ꯁꯤꯅ ꯑꯩꯈꯣꯏꯒꯤ ꯆꯥꯛ ꯂꯟꯆ ꯂꯧꯕ ꯃꯇꯝ꯫ ꯑꯗꯨ ꯑꯁ, ꯆꯥꯛ ꯌꯥꯝ ꯆꯥꯏ꯫ ꯏꯃꯥꯈꯣꯏ ꯄꯥꯕꯨꯡꯈꯣꯏꯁꯦ ꯃꯣꯏ ꯆꯥꯛꯇꯤ ꯍꯟꯖꯟ ꯍꯟꯖꯟ ꯂꯧꯕꯅꯦ ꯑꯩꯈꯣꯏꯅ꯫ ꯁꯤꯅ ꯑꯩꯈꯣꯏꯒꯤ ꯇꯥꯏꯋꯥꯟꯒꯤ ꯃꯊꯣꯜ 101 ꯋꯥꯡꯕ ꯑꯩꯈꯣꯏꯒꯤ 101 ꯍꯥꯏꯔꯤꯕ, 101 ꯍꯥꯏꯔꯤꯕ ꯕꯤꯜꯗꯤꯡꯗꯨꯅꯤ꯫ ꯁꯤꯗꯁꯨ ꯑꯩꯈꯣꯏꯅ ꯄꯨꯕꯤ ꯃꯣꯏꯅ ꯃꯐꯝ ꯃꯐꯝ ꯑꯇꯩ꯫ ꯂꯧꯁꯦ, ꯑꯃꯁꯨ ꯍꯥꯞꯆꯤꯜꯂꯛꯎ, ꯀꯀꯥꯅ ꯍꯥꯏꯕꯅꯦꯕ꯫ ꯑꯗꯨ ꯂꯧꯔꯒ ꯂꯣꯏ ꯆꯪꯒꯦ ꯁꯤꯅꯦꯕ꯫ ꯑꯗꯨ ꯍꯧꯖꯤꯛꯀꯤ ꯆꯠꯄꯒꯤ ꯄꯩꯁꯥꯗꯤ ꯂꯥꯛꯁꯤꯒꯤꯗ ꯆꯦꯟꯕꯗꯀꯣ ꯍꯦꯛꯇ ꯂꯣꯏꯔꯦ꯫ This camera is better, honey. No, no, we should stay here. This side. No, video. Oh, video recording. You can keep talking, Bubu. Okay, okay. ꯑꯗꯨꯅ ꯍꯧꯖꯤꯛꯀꯤ ꯃꯇꯝꯗꯨ ꯐꯪꯃꯟꯗꯕꯗꯀꯣ, ꯌꯥꯝ ꯋꯥꯕꯒꯤ ꯋꯥꯅꯦꯕ꯫ ꯆꯠꯅꯤꯡꯕꯗꯤ ꯅꯣꯏꯗ, ꯑꯁ, ꯆꯠꯂꯨ, ꯃꯣꯏ ꯏꯃꯨꯡꯗꯨ ꯌꯥꯝ ꯁꯥꯟꯇꯤꯅꯦ, ꯁꯒꯣꯜ ꯃꯅꯨꯡꯗ꯫ ꯀꯥꯇꯨ ꯀꯥꯔꯟꯒꯤ ꯏꯃꯨꯡ ꯅꯠꯇꯦ꯫ ꯑꯗꯨꯅ ꯌꯥꯝ ꯐꯖꯕꯅꯤ꯫ ꯑꯗꯨꯅ ꯆꯠꯂꯒ ꯅꯪ thank ꯁꯣꯏꯗꯕꯤ thank ꯇꯧꯔꯛꯀꯅꯤ꯫ ꯑꯗꯨ ꯁꯥꯔꯇꯤꯐꯤꯀꯦꯠ ꯄꯤꯒꯅꯨ꯫ ꯑꯗꯣ ꯑꯉꯥꯡꯗꯣ ꯌꯥꯝ ꯐꯖꯕꯅꯦ꯫ ꯃꯌꯥꯝꯅꯁꯨ ꯃꯅꯤꯄꯨꯔ ꯃꯅꯨꯡꯗ ꯑꯩ ꯁꯤ ꯈꯪꯕ꯭ꯔꯥ? ꯑꯩꯈꯣꯏ, "ꯑꯦ, ꯁꯤꯗꯤ ꯁꯥꯟꯇꯤꯀꯨꯃꯥꯔꯅꯤ, ꯁꯥꯟꯇꯤꯀꯨꯃꯥꯔꯅꯤ" ꯍꯥꯏꯌꯦꯕ꯫ ꯃꯣꯏꯒꯤ ꯃꯣꯏꯔꯥꯡ ꯂꯩꯔꯛꯇꯒꯤ ꯑꯍꯜ ꯑꯃ ꯄꯤꯔꯝꯕꯅꯦꯕ꯫ ꯅꯪ ꯀꯥꯔꯠꯇꯣ, ꯅꯪ ꯑꯦꯁꯤꯌꯥꯒꯤ ꯅꯪ ꯇꯥꯈꯤꯕꯩꯗꯣ꯫ ꯑꯗꯨ ꯃꯐꯝ ꯃꯐꯝꯒꯤꯁꯦ ꯀꯩ ꯀꯩꯅꯣ ꯍꯥꯏꯅ ꯃꯌꯥꯝꯗꯣ ꯅꯪ ꯈꯪꯕ ꯑꯩ ꯈꯔ ꯂꯩꯔꯒꯅꯤ꯫ ꯍꯧꯖꯤꯛꯀꯤ ꯅꯪꯒꯤ ꯗꯤꯜꯂꯤꯗ ꯂꯩ ꯍꯥꯏꯕꯗꯣ, ꯑꯗꯨ ꯃꯃꯥ ꯄꯥꯏꯈꯤꯕꯅꯦꯕ꯫ ꯑꯣ꯫ ꯃꯥ ꯐꯣꯟ ꯇꯧꯍꯟꯒꯦ, ꯃꯥꯏ ꯐꯣꯟ ꯅꯝꯕꯔꯁꯨ ꯂꯩꯕ, ꯅꯪ ꯐꯣꯟ ꯅꯝꯕꯔ ꯌꯥꯎꯋꯤꯗꯅ? ꯑꯗꯨꯗꯩꯗ꯫ ꯑꯣ, ꯌꯥꯎꯋꯦ, ꯌꯥꯎꯋꯦ꯫ ꯑꯣ, ꯑꯗꯨ ꯅꯪꯅ ꯇꯧꯍꯟꯒꯦ, ꯆꯠꯂꯕ꯭ꯔꯥ ꯆꯠꯇꯕ꯭ꯔꯥ ꯌꯦꯡꯒꯦꯅ ꯃꯥ ꯄꯤꯌꯣꯅ ꯃꯥ ꯂꯧꯈꯤꯕꯅꯦ꯫ ꯇꯥꯃꯣꯅ ꯇꯧꯔꯛꯑꯦ ꯐꯣꯟꯗꯣ꯫ ꯑꯣ, ꯑꯣ꯫ ꯑꯗꯨꯗ ꯑꯩ ꯈꯪꯉꯦ꯫ ꯅꯠꯇ꯭ꯔꯗꯤ ꯑꯩ ꯈꯪꯉꯣꯏꯗ꯫ ꯅꯍꯥꯟ ꯈꯔ ꯃꯃꯥꯡꯗꯁꯨ ꯃꯣꯏ ꯑꯉꯥꯡꯁꯤꯡ, ꯀꯩꯅꯣꯒꯤ ꯁꯥꯟꯅꯕꯒꯤ ꯃꯣꯏ ꯂꯥꯛꯑꯝꯃꯦ꯫ ꯑꯗꯨ ꯑꯩ ꯄꯥꯎ ꯑꯗꯨꯅ ꯃꯐꯝꯗꯤ ꯈꯪꯗꯕ, ꯀꯗꯥꯏꯗꯅꯣ ꯍꯥꯏꯕꯗꯤ ꯇꯥꯃꯣ ꯄ꯭ꯔꯗꯤꯞꯇ ꯃꯥꯅ ꯍꯥꯏꯔꯛꯄꯅꯦ꯫ ꯃꯉꯣꯟꯗ ꯐꯣꯟ ꯇꯧꯔꯒ ꯃꯐꯝꯗꯤ ꯈꯪꯗꯣꯛꯑꯒ ꯉꯁꯤ ꯂꯥꯛꯄ ꯍꯥꯏꯇꯥꯔꯦ꯫ ꯌꯥꯔꯦ, ꯌꯥꯔꯦ, ꯌꯥꯝ ꯅꯨꯡꯉꯥꯏꯔꯦ꯫ ꯑꯣ, ꯄꯥꯝꯕꯣꯏ ꯆꯠꯇꯣꯏꯁꯦ ꯇꯥꯡ 8ꯒꯤ 8ꯗ꯫ ꯑꯣ꯫ ꯃꯣꯔꯅꯤꯡ ꯋꯥꯛ ꯂꯩꯒꯅꯤ, ꯑꯗꯨ ꯃꯣꯔꯅꯤꯡ ꯃꯥꯔꯀꯦꯠ ꯈꯔ ꯇꯧꯁꯦ꯫ ꯑꯣ꯫ ꯀꯣ? ꯃꯣꯏꯅ ꯈꯔꯗꯤ ꯀꯣꯏꯕ ꯂꯩꯔꯝꯒꯅꯤ꯫ ꯈꯪꯗꯦ, ꯑꯗꯨ ꯀꯣꯏꯕ 7 is what day, honey? ꯍꯥ? 7. 7ꯗ ꯂꯣꯏꯅꯦꯕ꯫ 8ꯇ ꯆꯠꯀꯅꯦꯕ꯫ ꯑꯣ꯫ 4, 5, What day? Wednesday. Wednesday. All daytime I'm free, so I can come and I can help around shopping, you know. But Who is very active? Maybe you, Very active. Maybe you can come with me. I think you have to take a lift just for my friend. Just take a, you can order first. Because Wednesday I also, I have to stop for my training also at least. Yeah, that will be nice, you know. Okay. ꯑꯗꯨ ꯅꯪꯒꯤ ꯁꯤꯗꯒꯤ ꯑꯦꯗ꯭ꯔꯦꯁ ꯃꯌꯥꯝꯗꯨꯀꯣ, ꯑꯗꯒꯤ ꯅꯪꯒꯤ ꯐꯣꯟ ꯅꯝꯕꯔ, ꯋꯦꯕꯁꯥꯏꯠ ꯅꯝꯕꯔ, ꯑꯗꯨꯗꯒꯤ ꯀꯔꯤ ꯃꯌꯥꯝꯗꯣ ꯂꯣꯏꯅꯃꯛ ꯄꯤꯌꯣꯕ꯫ ꯑꯩ ꯏꯆꯥ ꯅꯤꯄꯥꯁꯤꯡꯗꯨꯁꯨ ꯇꯧꯍꯜꯂꯛꯀꯦꯕ꯫ ꯑꯗ ꯑꯩ ꯍꯦꯜꯞ ꯇꯧꯋꯦ, ꯁꯥꯟꯇꯤꯀꯨꯃꯥꯔꯅ ꯍꯦꯜꯞ ꯇꯧꯗꯅ ꯕꯕꯥꯁꯤ ꯑꯃꯨꯛ ꯌꯨꯝꯗ ꯂꯣꯏ ꯂꯩꯔꯛꯑꯦ꯫ ꯀꯔꯤꯝꯇ ꯄ꯭ꯔꯣꯕ꯭ꯂꯦꯝ ꯂꯩꯇꯦ ꯍꯥꯏꯗꯅ ꯌꯥꯝ ꯐꯖꯅ ꯋꯥꯔꯤ ꯇꯧꯒꯦꯕ꯫ ꯃꯃꯥ ꯏꯆꯥꯁꯤꯡꯗ ꯑꯗꯨ ꯃꯣꯏ ꯋꯦꯕꯁꯥꯏꯠꯇ ꯋꯥꯔꯤ ꯁꯥꯔꯣ, ꯇꯧꯔꯣ, ꯈꯣꯠꯂꯣ, ꯌꯦꯡꯉꯣ ꯍꯥꯏꯅ꯫ ꯍꯧꯖꯤꯛ ꯁꯤ ꯋꯥꯔꯤ ꯋꯦꯕꯁꯥꯏꯠꯇ ꯂꯣꯏ ꯎꯏꯌꯦꯕ ꯑꯗꯣ꯫ ꯍꯣꯏ꯫ ꯑꯩ ꯏꯆꯥ ꯅꯨꯄꯥꯁꯨ ꯃꯥ ꯌꯦꯡꯉꯦꯕ꯫ ꯕꯕꯥ, ꯑꯗꯨ ꯁꯤꯅꯤ꯫ ꯁꯤ ꯃꯐꯝꯁꯤꯅꯤ ꯁꯥꯟꯅꯒꯗꯣꯏꯗꯣ꯫ ꯁꯤꯅꯤ꯫ ꯃꯣꯏ ꯉꯔꯥꯡꯒꯤ ꯄꯨꯡ 5ꯒ ꯃꯤꯅꯤꯠ 15ꯁꯤꯗ ꯃꯣꯏꯒꯤ ꯍꯧꯗꯣꯛꯄꯒꯤ ꯀꯨꯝꯍꯩ ꯅꯨꯡꯍꯩ ꯂꯣꯏ ꯂꯩ꯫ ꯑꯃ ꯇꯧ, ꯋꯦꯕꯁꯥꯏꯠꯇ ꯌꯦꯡꯉꯛꯀꯦ ꯍꯥꯏꯅ ꯇꯧꯕ ꯉꯔꯥꯡꯁꯦ ꯑꯗꯨꯝ ꯃꯣꯏꯒꯤ ꯍꯣꯜ, ꯂꯩꯕꯥꯛꯀꯤꯗꯨ ꯍꯣꯜ ꯑꯃ ꯂꯩꯌꯦꯕ꯫ ꯑꯗꯨꯗ ꯉꯔꯥꯡ ꯃꯣꯏ ꯖꯒꯣꯏ ꯅꯨꯡꯒꯣꯏ ꯅꯨꯡꯗꯥꯡꯒꯤ ꯄꯨꯡ 7 ꯐꯥꯎ ꯆꯠꯊꯩꯑꯕ꯫ ꯌꯥꯝ ꯅꯨꯡꯉꯥꯏꯔꯦ꯫ ꯄꯥꯕꯨꯡꯈꯣꯏꯒꯤ ꯂꯩ ꯀꯌꯥꯝ ꯂꯥꯞꯄꯒꯦ? ꯒꯥꯔꯤ ꯈꯔ ꯊꯥꯞꯄꯦ, ꯉꯁꯥꯏꯒꯤ 140 ꯂꯧꯈꯤ꯫ 140 by taxi? ꯑꯧ, ꯇꯦꯛꯁꯤꯗ꯫ ꯇꯦꯛꯁꯤꯗ? ꯑꯧ꯫ ꯑꯣ, ꯄꯥꯕꯨꯡꯈꯣꯏ ꯂꯥꯛꯏꯁꯦ ꯇꯦꯛꯁꯤꯗ ꯂꯥꯛꯄ? ꯇꯦꯛꯁꯤꯅꯦ꯫ ꯑꯣ꯫ ꯃꯣꯏ ꯕꯁ ꯂꯩꯇ꯭ꯔꯣ? ꯂꯩꯕꯗꯣ ꯃꯣꯏꯅ ꯄ꯭ꯔꯣꯕ꯭ꯂꯦꯝ ꯌꯥꯝ ꯂꯩꯔꯦ꯫ ꯑꯩꯈꯣꯏ ꯁꯥꯟꯅꯕ ꯅꯪꯉꯣꯏ꯫ ꯑꯩꯈꯣꯏ ꯕꯁ ꯉꯥꯏꯔꯤꯉꯩ ꯉꯁꯥꯏ ꯇ꯭ꯔꯥꯐꯤꯛ ꯖꯥꯝ ꯑꯣꯏꯕꯗꯣ꯫ ꯑꯗꯨ ꯅꯈꯣꯏꯗ ꯈꯨꯗꯣꯡꯆꯥꯗꯕ ꯊꯣꯛꯀꯅꯤ꯫ Be careful with the battery, honey. ꯑꯗꯨꯅ ꯈꯨꯗꯣꯡꯆꯥꯗꯕ ꯊꯣꯛꯀꯅꯤ꯫ ꯑꯣ꯫ ꯑꯗꯨꯅ ꯑꯦꯅꯤꯊꯤꯡ ꯅꯣꯏ ꯁꯥꯟꯅꯕ ꯂꯥꯛꯄꯅꯤ, ꯃꯥꯏ ꯄꯥꯛꯅꯅꯕ ꯑꯦꯅꯤꯊꯤꯡ ꯅꯣꯏ ꯇꯦꯛꯁꯤ ꯑꯃ ꯐꯥꯔꯒꯀꯣ, ꯑꯆꯠꯄ ꯅꯨꯃꯤꯠꯀꯤ ꯊꯤꯟꯗꯣꯛ ꯊꯤꯟꯖꯤꯟ ꯂꯣꯏꯅꯃꯛ ꯇꯧꯅꯤ꯫ ꯉꯔꯥꯡ ꯑꯩꯈꯣꯏ ꯅꯨꯡꯗꯥꯡ ꯃꯣꯏꯅ ꯐꯖꯅ ꯁꯤꯟꯕꯤꯌꯦꯕ ꯃꯐꯝꯗꯨꯐꯥꯎ, ꯕꯁꯅ꯫ ꯑꯗꯨꯒ ꯆꯠꯊꯣꯛ ꯆꯠꯁꯤꯟꯒꯤꯗꯤ ꯅꯣꯏꯅ ꯑꯦꯅꯤꯊꯤꯡ ꯅꯣꯏ ꯇꯧꯔꯣ, ꯀꯣꯏꯕꯩꯗꯨꯗꯤ ꯅꯣꯏ ꯍꯌꯦꯡ ꯃꯇꯝ ꯐꯪꯉꯒ ꯀꯣꯏꯔꯣ, ꯑꯩꯈꯣꯏ ꯕꯁ ꯄꯤꯅꯤ꯫ ꯑꯗꯨꯒ ꯃꯇꯝ ꯐꯪꯉꯒ ꯊꯣꯛꯑꯣ꯫ ꯑꯗꯨꯒ ꯅꯈꯣꯏ ꯁꯥꯟꯅꯕꯩꯗꯃꯛꯇꯗꯤ ꯑꯩꯈꯣꯏ ꯉꯥꯏꯒꯅꯣ꯫ ꯅꯣꯏ ꯂꯦꯕꯦꯜ ꯃꯇꯝ ꯃꯥꯡꯅꯤ꯫ ꯑꯦꯅꯤꯊꯤꯡ ꯄꯩꯁꯥ ꯌꯥꯝꯃꯣ ꯌꯥꯝꯃꯅꯨ, ꯇꯦꯛꯁꯤ ꯐꯥꯔꯒ ꯍꯣꯏ, ꯑꯗꯨꯅꯗꯤ ꯁꯦꯐ ꯑꯣꯏ꯫ ꯇꯦꯛꯁꯤꯅ ꯄ꯭ꯔꯥꯏ ꯃꯅꯥꯛꯇꯣ꯫ ꯂꯥꯜ ꯕꯥꯕꯨ꯫ ꯃꯥꯗꯤ ꯑꯁꯣꯝꯗ ꯑꯇꯣꯞꯄꯗ ꯆꯠꯈꯤ꯫ ꯃꯣꯏ ꯑꯍꯨꯝ ꯆꯠꯈ꯭ꯔꯦꯕ, ꯑꯥꯏꯇꯦꯝ ꯂꯩꯇꯦꯅ꯫ ꯑꯣ꯫ ꯑꯗꯣ ꯑꯩꯈꯣꯏ ꯑꯃꯅ ꯇꯟ ꯆꯥꯅꯤ ꯆꯠꯈ꯭ꯔꯦ꯫ ꯑꯩꯗꯤ ꯍꯧꯖꯤꯛ ꯄꯨꯡ 1ꯗ ꯂꯩ꯫ ꯑꯣ꯫ ꯑꯗꯒꯤ ꯀꯩꯅꯣꯒꯤꯅ, ꯏꯆꯦꯃꯒꯤꯅ 3ꯗ ꯂꯩ꯫ ꯑꯗꯩꯗ ꯑꯩꯈꯣꯏꯁꯦ ꯀꯩꯅꯣ ꯇꯧꯔꯁꯦꯅ꯫ ꯄꯨꯡ 3ꯗ? ꯑꯩꯒꯤꯅ 1ꯗ꯫ 1ꯗ? 100 ꯂꯩꯌꯦꯕ꯫ ꯑꯣ, 100꯫ ꯑꯧ, ꯑꯗꯨ ꯆꯠꯊꯣꯛꯇ꯭ꯔꯕ꯫ ꯑꯗꯒꯤ ꯏꯃꯥꯒꯤꯅ? 3ꯗ꯫ ꯑꯗꯒꯤ 4꯫ ꯑꯣ, ꯍꯌꯦꯡ? ꯑꯣ꯫ ꯑꯗꯨ ꯍꯣꯔꯦꯟꯕꯨꯗꯤ ꯅꯨꯄꯥꯒꯤꯁꯨ ꯌꯥꯝ ꯂꯩꯔꯦ, ꯅꯨꯄꯥ ꯑꯅꯤꯗꯨꯁꯨ꯫ ꯑꯣ꯫ ꯆꯥꯅꯤ ꯆꯠꯈ꯭ꯔꯤꯌꯦ꯫ ꯑꯥꯎ꯫ ꯉꯔꯥꯡ ꯑꯩ ꯅꯍꯥꯟꯗ ꯈꯪꯗ ꯉꯥꯏꯔꯤ꯫ ꯇꯥꯃꯣꯅ ꯅꯍꯥꯟ ꯅꯨꯡꯗꯥꯡꯗ ꯐꯣꯟ ꯇꯧꯔꯛꯑꯦ꯫ ꯏꯃꯥ ꯍꯣꯏꯅ ꯇꯥꯗ꯫ ꯑꯣ꯫ ꯑꯗꯣ ꯍꯥꯟꯅ ꯇꯧꯕ ꯍꯟꯗꯛꯇꯤ ꯍꯣꯏꯅꯦ, ꯃꯅꯤꯄꯨꯔꯗ ꯂꯩꯔꯤꯉꯩꯗ ꯀꯩꯝ ꯍꯥꯏꯔꯛꯇꯦ꯫ ꯀꯃꯥꯏꯅ ꯇꯧꯗꯣꯏꯅꯣ? ꯍꯌꯦꯡ ꯆꯠꯀꯅꯤ ꯉꯁꯤ ꯍꯥꯏꯔꯛꯇꯦ꯫ ꯂꯥꯛꯑꯅꯕ ꯇꯧꯔꯕ꯫ ꯀꯣꯟꯅ ꯍꯥꯏꯔꯒꯦꯅ꯫ ꯂꯥꯛꯑꯗꯧꯔꯗꯤ ꯑꯅꯤ ꯑꯃꯅ ꯁꯥ ꯌꯥꯗ ꯂꯩꯍꯧꯔꯦ, ꯅꯨꯡꯉꯥꯏꯇ꯭ꯔꯦ꯫ ꯅꯨꯡꯉꯥꯏꯇ꯭ꯔꯦꯅꯦ꯫ ꯑꯗꯨꯒ ꯁꯤꯗ ꯂꯣꯏ ꯌꯥꯎꯔꯝꯃꯦ꯫ ꯑꯥꯏ ꯀꯥꯔꯗ ꯂꯩꯔꯝꯃꯦ꯫ ꯃꯣꯏꯅ ꯂꯥꯛꯀꯅꯤ ꯍꯥꯏꯕꯗ꯫ ꯐꯨꯔꯤꯠꯁꯨ ꯄꯤꯔꯦ꯫ ꯑꯗꯒꯤ ꯑꯩꯈꯣꯏ ꯂꯝꯖꯦꯟ ꯆꯦꯟꯕꯗ ꯂꯤꯠꯅꯕ ꯈꯣꯡꯀꯥꯡ ꯑꯩ ꯂꯥꯛꯄ꯭ꯔꯣ? ꯁꯤꯅ ꯄꯤꯕ ꯅꯠꯇꯦ, ꯑꯩꯈꯣꯏ ꯏꯟꯗꯤꯌꯥꯒꯤ ꯏꯟꯁꯨꯔꯦꯟꯁꯀꯤ ꯍꯥꯏꯔꯒꯗꯤ, ꯕ꯭ꯔꯗꯔ, ꯁꯣꯛꯄ ꯈꯣꯠꯄ ꯇꯧꯔꯒ ꯏꯃꯨꯡꯗ ꯄꯩꯁꯥ ꯄꯤꯅꯅꯕ, ꯑꯗꯒꯤ ꯗꯥꯛꯇꯔ ꯀꯩꯀꯥꯒꯤꯀꯣ꯫ ꯆꯠꯂꯦꯕ, ꯏꯃꯨꯡ ꯆꯠꯂꯦꯕ꯫ ꯅꯣꯏ ꯏꯃꯥ ꯆꯥꯕ ꯊꯛꯄꯗꯤ? ꯑꯩ ꯇꯝꯈ꯭ꯔꯕꯅꯤ, ꯄꯨꯡ 1ꯗ꯫ ꯑꯗꯨ ꯍꯣꯔꯦꯟ ꯋꯥꯠꯂꯤꯅꯦ꯫ ꯑꯩ ꯂꯩꯔꯛꯀꯦ ꯌꯥꯅꯤ, ꯁꯤꯗꯒꯤ ꯆꯥꯛ ꯆꯥꯁꯤꯔꯣ? ꯆꯥꯛ ꯂꯩꯔꯣ, ꯌꯦꯔꯨꯝ꯫ ꯍꯋꯥꯏꯒ ꯌꯦꯔꯨꯝꯒ꯫ ꯌꯦꯔꯨꯝꯗꯤ ꯐꯪꯅꯤ꯫ ꯆꯥꯛꯇꯤ, ꯍꯋꯥꯏꯗꯤ ꯂꯩꯇꯦꯅꯦ꯫ ꯌꯦꯔꯨꯝꯗꯨꯒ ꯂꯩꯌꯦ, ꯑꯃꯅꯅꯦ, ꯍꯋꯥꯏꯒ꯫ ꯑꯩꯈꯣꯏꯒꯤꯅꯦ, ꯖꯄꯥꯅꯤꯁ ꯁ꯭ꯇꯥꯏꯜꯗ ꯁꯨꯁꯤꯅ, ꯃꯣꯏ ꯆꯥꯛꯀꯅꯦ, ꯆꯥꯛꯀ ꯉꯥꯒ ꯏꯔꯣꯟꯕ, ꯉꯥ ꯆꯥꯅꯤꯡꯗ꯭ꯔꯒꯁꯨ ꯅꯤꯔꯥꯃꯤꯁꯇꯁꯨ ꯂꯩꯌꯦ꯫ ꯍꯥ? ꯉꯥꯗꯤ ꯆꯥꯗꯦꯕ? ꯑꯣ, ꯅꯤꯔꯥꯃꯤꯁ꯫ ꯑꯣ, ꯑꯩ ꯄꯥꯕꯨꯡꯒꯤꯁꯨ ꯑꯩ ꯅꯤꯔꯥꯃꯤꯁꯀꯤ ꯑꯣꯏꯅ ꯂꯩꯔꯝꯕꯅꯦ꯫ ꯑꯗꯣ ꯉꯔꯥꯡ ꯅꯨꯄꯤ ꯃꯣꯏꯒꯨꯝꯕ ꯂꯩꯁꯥꯕꯤꯗꯣ ꯀꯩꯅꯣ ꯍꯪꯉꯦꯕ, ꯑꯩ ꯇꯧꯔꯛꯑꯦ꯫ ꯑꯩꯉꯣꯟꯗ ꯑꯗ ꯑꯩ ꯇꯜꯂꯦ꯫ ꯑꯣ, ꯃꯣꯏ ꯂꯣꯟ ꯈꯪꯗꯕ꯫ ꯂꯣꯟ ꯈꯪꯗꯕ, ꯁꯨꯃꯥꯏꯅ ꯇꯧꯔꯛꯑꯦꯕ꯫ ꯃꯣꯏ ꯏꯪꯂꯤꯁꯇꯣ ꯀꯩꯅꯣꯝ ꯇꯧꯋꯦꯕ꯫ ꯑꯩ ꯍꯥꯏꯅ ꯆꯤꯀꯟꯂ ꯍꯪꯕ꯫ ꯃꯣꯏ ꯑꯊꯣꯡꯗ ꯕꯐꯦꯠꯇ ꯂꯧꯋꯦꯕ꯫ ꯑꯗꯩꯗ ꯑꯃ ꯍꯥꯏꯔꯒ ꯇꯧꯔꯛꯑꯦꯕ꯫ ꯃꯣꯏ ꯈꯪꯗꯕ꯫ ꯃꯣꯏ ꯈꯪꯉꯝꯃꯔꯣꯏꯌꯦ꯫ ꯈꯪꯗꯕ꯫ ꯍꯥ? ꯃꯥꯅꯤ, ꯃꯥꯅꯤ꯫ ꯊꯕꯛ ꯌꯥꯝ ꯀꯜꯂꯤ ꯃꯣꯏ꯫ ꯂꯣꯏ ꯇꯧꯋꯦ꯫ ꯁꯤꯅ ꯃꯣꯏ ꯆꯥꯎꯈꯠꯂꯤ꯫ ꯃꯥꯅꯤ꯫ ꯃꯣꯏ ꯊꯕꯛꯇ, ꯅꯨꯄꯤ ꯅꯨꯄꯥ ꯑꯣꯏꯗꯕ ꯇꯧꯗꯦ꯫ ꯈꯥꯏꯗꯦ꯫ ꯑꯣꯏꯗꯕꯁꯨ ꯇꯧꯗꯦ꯫ ꯇꯧꯋꯤ, ꯇꯧꯋꯤ꯫ ꯉꯁꯥꯏꯅꯦ ꯑꯅꯤꯗꯣ ꯀꯣꯏꯆꯦꯟ ꯆꯦꯟꯗꯅꯅꯦ꯫ ꯌꯥꯝ ꯅꯨꯡꯉꯥꯏ ꯏꯃꯥꯈꯣꯏ꯫ ꯈꯟꯖꯔꯤꯕ꯫ ꯑꯧ꯫ ꯑꯩꯗꯤ, ꯈꯟꯖꯩ꯫ ꯃꯥꯁꯨ ꯑꯍꯨꯝꯂꯛ ꯁꯨꯔꯦ ꯂꯥꯛꯑꯝꯕ꯫ ꯍꯩꯃꯥ꯫ ꯃꯅꯤꯄꯨꯔꯗ꯫ ꯍꯟꯗꯛ ꯊꯣꯛꯂꯛꯄꯗꯗꯤ ꯏꯃꯥꯈꯣꯏꯗ ꯀꯣꯏꯔꯛ ꯇꯥꯔꯦꯗꯣ꯫ ꯏꯟꯅ, you are very ꯌꯥꯝ ꯐꯖꯩ꯫ You are very beautiful, very graceful. She will compete in 80. Oh. 80 plus. Oh. Very beautiful. I feel very 70, 65 plus. Oh. ꯑꯇꯩ ꯃꯣꯏ ꯃꯔꯤꯗꯤ ꯎꯅꯔꯦ꯫ ꯏꯃꯥꯈꯣꯏ, ꯄꯥꯕꯨꯡꯅꯦ, ꯑꯗ ꯑꯇꯩꯗꯤ? ꯑꯍꯨꯝ ꯑꯃꯅꯅꯦ, ꯅꯨꯄꯤ ꯑꯍꯨꯝ ꯑꯃ ꯉꯁꯥꯏ ꯆꯠꯈ꯭ꯔꯦꯕ꯫ ꯑꯣ꯫ ꯅꯨꯄꯥ ꯑꯅꯤꯒ ꯅꯨꯄꯤ ꯑꯃꯒ ꯂꯥꯛꯀꯅꯤ꯫ ꯑꯩ ꯄꯨꯟꯅ ꯂꯩꯔꯛꯀꯦ꯫ ꯑꯗꯣ ꯃꯣꯏ ꯆꯠꯈ꯭ꯔꯦ꯫ ꯃꯣꯏ ꯆꯠꯈ꯭ꯔꯦ꯫ ꯆꯥꯛꯅꯦ꯫ ꯉꯁꯥꯏꯒꯤ ꯆꯥꯛꯇꯨꯅ ꯌꯦꯔꯨꯝꯅꯦ, ꯀꯣ? ꯑꯩꯁꯦ ꯌꯦꯔꯨꯝꯅꯦ꯫ ꯌꯥꯔꯦ, ꯑꯗꯨ ꯌꯥꯝ ꯂꯐꯣꯏꯗꯤ? ꯂꯐꯣꯏ ꯆꯥꯕ ꯌꯥꯔꯣꯏꯗ꯭ꯔꯣ? ꯌꯥꯏ, ꯆꯥꯕ ꯆꯥꯗ꯭ꯔꯁꯨ ꯌꯥꯏ꯫ ꯏꯁꯤꯡꯗꯤ? ꯏꯁꯤꯡ ꯌꯥꯎꯔꯤꯕ꯭ꯔꯣ? ꯏꯁꯤꯡ ꯐꯪꯗꯦ꯫ ꯑꯣ, ꯏꯁꯤꯡ ꯑꯩ ꯂꯩꯔꯛꯀꯦ, ꯂꯩꯔꯛꯀꯦ꯫ ꯌꯥꯎꯋꯦ ꯁꯤꯗ꯫ ꯑꯩ ꯂꯩꯔꯛꯀꯦ꯫ ꯑꯩꯈꯣꯏꯗꯤ We go buy water. ꯏꯁꯤꯡ, ꯏꯁꯤꯡ꯫ Yeah, and the ꯆꯥꯛ, rice. Okay, okay. Okay, okay. ꯄꯥꯅꯤ, ꯍꯤꯟꯗꯤꯅꯦ ꯄꯥꯅꯤ꯫ ꯏꯁꯤꯡꯁꯤ ꯏꯁꯤꯡ, I know, I know, ꯏꯁꯤꯡ. I'm taking video. Can take. Oh. ꯑꯣ, ꯌꯥꯅꯤ, ꯌꯥꯅꯤ꯫ ꯑꯩꯉꯣꯟꯗ ꯚꯤꯗꯤꯑꯣ ꯀꯦꯃꯦꯔꯥ ꯑꯃ ꯌꯥꯎꯔꯤ꯫ ꯁꯤ ꯅꯠꯇꯕ ꯑꯃ꯫ I'm taking recording. I'm recording, yeah. ꯃꯃꯤꯡ ꯆꯠꯀꯅꯤ ꯁꯤꯃ? They just got in the, ꯀꯔꯤꯅꯣ? ꯑꯣ, ꯁꯤ ꯔꯦꯁꯇꯨꯔꯦꯟꯠꯅꯦ꯫ ꯃꯣꯏ ꯆꯥꯕ ꯊꯛꯄ꯫ ꯑꯣ, ꯁꯤꯗ꯫ ꯌꯥꯏ, ꯌꯥꯏ꯫ ꯁꯨꯝ ꯀꯣꯏꯕꯤꯔꯛꯎ꯫ ꯆꯥꯕ ꯌꯦꯡꯁꯤ ꯈꯣꯠꯁꯤ ꯍꯥꯏꯕ꯫ Daddy, ꯍꯥ? There is Chinese martial arts or like Tai Chi. This is like Kung Fu. Restaurant, ah? Yeah, they are one team. ꯑꯣ꯫ Organization. They have ꯑꯩꯈꯣꯏꯒꯤ ꯃꯣꯏ ꯆꯥꯏꯅꯤꯁꯇ restaurant. ꯑꯩꯈꯣꯏꯒꯤ ꯇꯥꯏꯆꯤꯅ ꯌꯥꯝ ꯇꯞꯅ ꯇꯧꯕ ꯁꯥꯎꯂꯤꯟ ꯀꯪꯐꯨ ꯀꯥꯏꯅ ꯇꯧꯕꯗꯣ꯫ ꯃꯣꯏꯒꯤ ꯀꯥꯡꯕꯨꯅꯤ꯫ Yeah, yeah. Manipur, you have Thang Ta. Enough. ꯃꯅꯤꯄꯨꯔꯗ Enough, enough. That is terrible. Martial arts, yeah. And they use the real knife and sometimes cut themselves. I like to see that exciting game. ꯃꯥꯁꯦ ꯃꯅꯤꯄꯨꯔꯗ ꯑꯍꯨꯝꯂꯛ ꯊꯣꯛꯂꯝꯃꯕ꯫ ꯃꯅꯤꯄꯨꯔꯒꯤꯗꯤꯅꯦ꯫ ꯆꯥꯕꯗ ꯀꯃꯥꯏ? ꯑꯣ, ꯑꯩꯅ ꯆꯥꯛ, ꯏꯃꯥꯈꯣꯏꯗꯤ ꯆꯥꯛ ꯂꯩꯔꯨꯏꯌꯦ꯫ Yeah, this is video. ꯇꯟ ꯆꯥꯕ ꯊꯣꯛꯈꯤꯌꯦ꯫ ꯃꯣꯏ ꯌꯥꯝ ꯄꯨꯜꯂꯤ꯫ ꯑꯩꯈꯣꯏꯁꯨ ꯌꯥꯝꯅ ꯄꯨꯜꯂꯤ꯫ JNUꯗ ꯂꯩꯔꯤꯉꯩꯗ ꯑꯩꯈꯣꯏꯅ ꯀꯕꯤꯇꯥꯒꯤ ꯅꯨꯄꯥ ꯇꯥꯃꯣ ꯗꯤꯄꯛ, ꯇꯥꯃꯣ ꯄ꯭ꯔꯗꯤꯞ, ꯇꯥꯃꯣ ꯇꯤꯀꯦꯟꯒꯤ ꯄꯣꯛꯅꯐꯝꯒꯤ ꯏꯗꯤꯇꯔ ꯑꯣꯏꯕ, ꯑꯗꯒꯤ ꯇꯥꯃꯣ ꯃꯪꯒꯤ, ꯑꯗꯩ ꯇꯥꯃꯣ ꯍꯣꯃꯦꯟ꯫ ꯇꯥꯃꯣ ꯍꯣꯃꯦꯟ IITꯗ ꯇꯧꯔꯛꯄꯅꯦ꯫ ꯑꯗꯨꯁꯨ JNU ꯃꯅꯥꯛꯇ ꯂꯩꯕ꯫ ꯄꯨꯜꯂꯛꯄꯅꯤꯗ ꯌꯥꯝꯅ꯫ ꯇꯥꯃꯣ ꯍꯣꯃꯦꯟꯗꯣ ꯂꯥꯛꯑꯝꯃꯦ ꯃꯃꯥꯡ ꯊꯥꯗ ꯃꯣꯏ ꯀꯟꯐꯔꯦꯟꯁꯀꯤ꯫ ꯂꯣꯒꯤꯗꯣ ꯄ꯭ꯔꯦꯛꯇꯤꯁ ꯇꯧ ꯂꯩꯍꯧꯔꯦ꯫ ꯑꯣ, ꯃꯅꯤꯄꯨꯔꯗ? ꯊꯣꯛꯂꯛꯑꯦ ꯍꯥꯏ꯫ ꯑꯗꯨꯒ ꯍꯧꯖꯤꯛ ꯀꯕꯤꯇꯥꯒ ꯃꯥꯒꯤ ꯃꯆꯥꯗꯣ ꯂꯥꯏꯔꯤꯛ ꯇꯝꯍꯟꯒꯅꯤ꯫ ꯃꯃꯥꯒ, ꯖꯃꯨꯅꯥ ꯃꯃꯥꯗꯨꯒ꯫ ꯐꯥꯎꯅꯩꯌꯦ꯫ ꯁꯥꯟꯅꯕ ꯌꯥꯎꯒꯗꯕꯅꯤ ꯃꯃꯥꯗꯣ꯫ ꯑꯣ, ꯍꯣꯏꯅꯦ꯫ ꯑꯩꯈꯣꯏ ꯏꯃꯥꯗꯨꯁꯨ ꯁꯥꯟꯅꯕꯅꯤꯅꯦ꯫ ꯆꯨꯝꯃꯤꯅꯦ꯫ ꯃꯥꯅ ꯆꯠꯄꯗꯨ ꯇꯥꯒꯦꯕ꯫ ꯍꯣꯡꯀꯣꯡꯗ ꯆꯠꯄꯗꯨꯗ ꯑꯩꯈꯣꯏ ꯗꯤꯜꯂꯤ ꯂꯩꯉꯩꯗ ꯑꯩꯈꯣꯏ ꯇꯥꯈꯤꯕ꯫ ꯃꯥꯗꯤ ꯀꯩꯅꯣꯗ ꯀꯣꯔꯤꯌꯥꯗꯁꯨ꯫ ꯑꯗꯨꯗ ꯆꯠꯄ ꯉꯝꯗ꯭ꯔꯦ꯫ Kavita's mother was a very sportive woman. Oh. She won many Asian championship. She was one of the winner in javelin throw. Wow. But this time now her legs are not good, so. Oh. And her son died in bus accident in Delhi. And only Kavita was left. ꯀꯕꯤꯇꯥꯒꯤ Oh, yeah, yeah, yeah. I heard of that. Yeah, yeah, yeah. ꯑꯗꯨꯅꯗꯤ ꯅꯨꯡꯉꯥꯏꯇꯕ꯫ ꯑꯣ꯫ ꯑꯗꯣ ꯃꯥ ꯗꯦꯜꯂꯤꯗ ꯀꯕꯤꯇꯥꯒꯤ ꯃꯆꯥ ꯁꯦꯟꯅꯗꯅ ꯗꯤꯄꯛ ꯃꯆꯥꯗꯣ꯫ ꯑꯣ꯫ ꯃꯆꯥꯗꯣ ꯆꯥꯎꯔꯦ꯫ ꯑꯣ꯫ ꯑꯗꯨ ꯁꯦꯟꯅꯗꯅ ꯂꯩꯕꯗ ꯃꯥꯁꯦ ꯁꯤꯗ ꯌꯥꯎꯕ ꯐꯪꯗꯕ꯫ ꯑꯣ꯫ ꯑꯗꯨꯅ ꯃꯥꯅ ꯌꯥꯝꯅ ꯀꯝꯄ꯭ꯂꯦꯟ ꯇꯧꯗꯅ ꯑꯁ ꯃꯆꯥꯅꯨꯄꯤꯗ꯫ Hello, Lanchia. ꯑꯩꯈꯣꯏ ꯆꯥꯕ ꯊꯛꯄꯁꯤ ꯌꯥꯔꯗ꯭ꯔꯣ? ꯃꯣꯏ ꯆꯦꯟꯕ ꯉꯝꯒꯗ꯭ꯔꯣ? ꯌꯥꯔꯔꯣꯏ꯫ ꯋꯥꯠꯂꯗꯤ꯫ ꯌꯥꯔꯦ ꯍꯥꯏꯕꯗꯤ ꯑꯣ꯫ ꯐꯨꯜ ꯑꯣꯏꯔꯦ ꯍꯥꯏꯕ꯫ ꯑꯣ꯫ ꯑꯣ꯫ ꯑꯣꯀꯦ, ꯑꯣꯀꯦ, ꯌꯥꯏ꯫ ꯌꯥꯝ ꯆꯥꯔꯁꯨ ꯅꯨꯡꯉꯥꯏꯇꯦ ꯑꯗꯣ꯫ ꯌꯥꯝ ꯍꯥꯡꯉꯁꯨ ꯅꯨꯡꯉꯥꯏꯇꯦ꯫ ꯃꯅꯤꯄꯨꯔꯗ ꯂꯥꯛꯄꯗ ꯊꯤꯔꯛꯑꯣ, ꯁꯔꯟꯖꯥꯟꯁꯤ ꯌꯥꯝ ꯁꯔꯟꯖꯥꯟ ꯃꯥꯅꯅꯦ ꯑꯩꯒꯤ ꯂꯥꯏꯔꯤꯛ ꯐꯣꯡꯗꯣꯏꯁꯦ꯫ ꯃꯉꯣꯟꯗ ꯍꯪꯉꯣ꯫ ꯑꯧ, ꯃꯥꯅ ꯍꯧꯖꯤꯛ ꯑꯩꯅ ꯃꯉꯣꯟꯗ ꯗꯥꯗꯥꯗ ꯀꯧꯗꯅ, ꯍꯟꯗꯛꯅꯦ, ꯗꯥ ꯁꯔꯟꯖꯥꯟꯅ ꯑꯩꯒꯤꯅꯦ, ꯑꯩꯅ ꯍꯧꯖꯤꯛ ꯏꯔꯤꯕ ꯑꯩꯒꯤ ꯄꯨꯟꯁꯤꯒꯤ ꯋꯥꯔꯤ ꯑꯃ ꯂꯥꯏꯔꯤꯛ ꯏꯕ, ꯃꯣꯏꯅ ꯏꯌꯣ ꯏꯌꯣꯅ ꯑꯩ ꯏꯔꯦꯕ꯫ ꯂꯣꯏꯁꯤꯜꯂꯛꯀꯗꯧꯔꯦ꯫ ꯑꯩꯅ ꯋꯥꯅ ꯍꯧꯔꯛꯈꯤꯕꯒꯤ, ꯑꯗꯩ ꯁꯥꯟꯅꯕꯒꯤ ꯈꯣꯠꯄꯒꯤ, ꯑꯗꯩ ꯇꯥꯏꯋꯥꯟꯗ ꯂꯩꯔꯛꯄꯒꯤ ꯈꯣꯠꯂꯛꯄꯒꯤ꯫ ꯑꯗꯨꯒꯤ ꯄ꯭ꯔꯣꯂꯣꯒ ꯍꯥꯏꯅ ꯑꯍꯧꯕꯒꯤ ꯄꯦꯖ ꯇꯔꯨꯛ ꯇꯔꯦꯠꯃꯨꯛ ꯁꯨꯕ ꯑꯃ ꯃꯥꯅ ꯃꯩꯇꯩꯂꯣꯟꯗ ꯍꯟꯗꯣꯛꯑꯒ ꯐꯣꯡꯈ꯭ꯔꯕꯅꯦ꯫ ꯑꯗꯩ ꯃꯥꯅ ꯁꯤꯔꯤꯌꯦꯜ ꯋꯥꯏꯁ ꯑꯣꯏꯅ ꯍꯞꯇꯥ ꯍꯞꯇꯥꯒꯤ ꯍꯥꯞꯄ ꯇꯧꯈ꯭ꯔꯕꯅꯦ ꯍꯟꯗꯛ꯫ ꯃꯥꯗꯤ ꯐꯖꯅ ꯈꯪꯅꯩꯌꯦ, ꯇꯥꯃꯣꯗ ꯍꯪꯉꯣ, ꯀꯟꯁꯤꯌꯥꯝꯗꯣ꯫ ꯃꯣꯏꯒꯤ ꯀꯩꯅꯣꯅꯦ, ꯃꯣꯏ ꯄꯥꯔꯇꯤꯅꯦꯕ꯫ ꯑꯣ꯫ ꯉꯁꯥꯏꯗ ꯑꯩ ꯃꯥꯗꯤ ꯌꯥꯝ ꯂꯥꯞꯅꯔꯦ ꯑꯩꯒ꯫ ꯄꯥꯕꯨꯡꯗꯨꯒꯤ ꯃꯥ ꯁꯤꯗꯣ ꯆꯩꯅꯥꯗ ꯂꯥꯛꯑꯝꯃꯦ, ꯑꯦꯁꯤꯌꯥꯟ ꯒꯦꯝꯁ ꯍꯥꯏꯕꯗꯣꯀꯣ꯫ ꯑꯩ ꯈꯪꯈ꯭ꯔꯦ꯫ ꯄꯥꯕꯨꯡꯒꯤ ꯋꯥꯔꯤꯒ ꯂꯣꯏ ꯂꯤꯔꯛꯑꯅꯤ꯫ ꯑꯣ꯫ ꯑꯣ꯫ ꯃꯥ ꯍꯔꯥꯎ꯫ ꯃꯥꯁꯨ ꯑꯩꯉꯣꯟꯗ ꯍꯪꯉꯛꯑꯦ, ꯑꯩꯉꯣꯟꯗ ꯇꯥꯏꯋꯥꯟꯗ ꯂꯥꯛꯄꯒꯤ ꯄ꯭ꯔꯣꯒ꯭ꯔꯥꯝꯗ ꯁꯦꯝꯕꯤꯌꯣꯅ꯫ ꯑꯩꯅ ꯍꯟꯗꯛ ꯅꯦꯛꯁ ꯌꯔ ꯖꯅꯋꯥꯔꯤꯗ, ꯖꯅꯋꯥꯔꯤ ꯂꯥꯁ ꯋꯤꯛꯇ ꯂꯥꯛꯀꯦꯔꯥ, ꯅꯠꯇ꯭ꯔꯒ ꯖꯨꯂꯥꯏꯒꯤ ꯁꯝꯃꯔ ꯚꯦꯀꯦꯁꯟ ꯃꯇꯝꯗ ꯂꯥꯛꯀꯦꯔꯥ, ꯑꯩꯅ ꯆꯤꯊꯤ ꯏꯈ꯭ꯔꯕꯅꯦꯕ ꯇꯥꯃꯣ ꯁꯔꯁꯥ꯫ ꯆꯠꯄꯁꯦ ꯁꯤꯗꯅꯦ, ꯀꯩꯅꯣꯅꯦ, ꯆꯠꯅꯤꯡꯕ ꯃꯤ ꯍꯥꯞꯄꯛꯑꯣ ꯍꯥꯏꯕꯅꯦ꯫ ꯑꯣ꯫ ꯑꯗꯣ ꯃꯥ ꯍꯧꯖꯤꯛ ꯏꯃꯦꯜ, ꯄꯥꯎꯗꯤ ꯍꯜꯂꯛꯇ꯭ꯔꯤ꯫ ꯈꯜꯂꯝꯒꯤꯅꯤ, ꯀꯔꯝ ꯀꯥꯟꯗ ꯆꯠꯀꯗꯒꯦꯅ꯫ ꯃꯥꯅ ꯐꯣꯡꯕꯤꯗꯣꯏꯅꯦ ꯑꯩ ꯂꯥꯏꯔꯤꯛꯁꯦ꯫ ꯃꯥꯒ ꯇꯧꯔꯒ ꯃꯣꯏ ꯈꯪꯅꯕ ꯂꯩꯕꯁꯤꯡꯗꯨꯒ꯫ ꯑꯗꯨꯅ ꯑꯩꯅ ꯌꯨꯝꯗ ꯊꯣꯛ ꯈꯨꯗꯤꯡꯒꯤ ꯏꯕꯥꯅꯤꯒꯤ ISTVꯗ TV programme ꯈꯣꯠꯄ ꯑꯃ ꯑꯃ ꯂꯩꯕꯅꯦꯕ꯫ ꯈꯔꯗꯤ ꯄꯥꯈ꯭ꯔꯦ꯫ ꯈꯕꯔꯗ ꯈꯔ ꯌꯥꯝ ꯍꯥꯞꯈ꯭ꯔꯕꯅꯦ꯫ ꯍꯥꯞꯈ꯭ꯔꯦ꯫ ꯗꯥ ꯁꯨꯁꯥꯟꯅ ꯂꯣꯏ ꯇꯧꯏ꯫ ꯃꯥꯗꯤ ꯌꯥꯝ ꯅꯛꯅꯕꯅꯤꯗ꯫ ꯑꯩꯈꯣꯏ ꯗꯥ ꯑꯩꯒꯤ ꯃꯊꯛ ꯏꯟꯖꯤꯅꯤꯌꯥꯔꯗꯨꯒ ꯗꯥ ꯁꯥꯟꯇꯤꯌꯥꯡꯒ ꯃꯣꯏ ꯄꯨꯟꯅ ꯄꯣꯂꯤꯇꯦꯛꯅꯤꯛꯇ ꯇꯝꯃꯤꯟꯅꯕ꯫ ꯗꯥ ꯁꯥꯟꯇꯤꯌꯥꯡꯅ ꯀ꯭ꯂꯥꯁ ꯑꯃ ꯌꯥꯝꯅ ꯀꯩ Channing Leima. My name. ꯀꯣꯆꯀꯤ name, ꯀꯣꯆꯀꯤ name. Thank you. Thank you. ꯀꯣꯆꯀꯤ name. Thank you. Good. Is from the Sky. Queen's name? Queen's name? Nancy. ꯑꯗꯒꯤ Chinese nameꯗꯅ ꯆꯟꯗꯟ ꯇꯥꯏ꯫ No meaning. No meaning. Another. No meaning for them. Channing Leima is more meaningful. ꯑꯁ, ꯌꯥꯝ ꯐꯖꯕ ꯂꯥꯏꯒꯤ ꯃꯃꯤꯡꯅꯦ꯫ ꯑꯣ꯫ ꯁ꯭ꯋꯔꯒꯗ ꯂꯩꯕ ꯂꯥꯏ ꯑꯃꯒꯤ ꯃꯃꯤꯡꯅꯦ꯫ ꯑꯣ꯫ It's a God's name. ꯑꯣ꯫ A God in the heaven. ꯑꯣ꯫ Her name is Channing Leima in our Meitei history. ꯑꯣ꯫ Agriculture? Hey, you better be careful with the battery, huh? Yeah, it's okay. We need to take some picture for ꯌꯥꯝ ꯐꯖꯅ ꯊꯣꯛꯂꯛꯑꯦ꯫ Yeah, yeah, yeah. Yeah. I'm recording. Uncle, it's very precious moment. ꯑꯩꯅ ꯍꯧꯖꯤꯛ So I just like to take video. Yeah, yeah, yeah. I'm very happy you come here. ꯅꯅꯥꯎ, ꯕꯦꯝꯕꯦꯝ, ꯕꯨꯡꯕꯨꯡ꯫ Yeah, yeah. ꯅꯨꯡꯇꯤꯒꯤ ꯁꯤꯖꯤꯟꯅꯔꯤ꯫ Good opportunity. ꯃꯣꯏꯒꯤ ꯑꯁꯦꯡꯕ ꯃꯃꯤꯡꯗꯤ ꯊꯣꯟꯗ꯭ꯔꯤ꯫ ꯍꯟꯗꯛ ꯃꯊꯪ ꯊꯣꯛꯄꯗ ꯊꯣꯜꯂꯒꯦ꯫ ꯊꯣꯜꯂꯣ, ꯊꯣꯜꯂꯣ꯫ ꯀꯩ ꯍꯥꯏꯌꯦ? ꯃꯥꯂꯦꯝ ꯂꯩꯃ, ꯃꯥꯂꯦꯝ ꯉꯥꯟꯕꯤ꯫ ꯑꯃꯅ 15, 13, ꯑꯗꯒꯤ 7, ꯑꯗꯒꯤ ꯂꯥꯁꯇꯨꯅ 5꯫ ꯅꯨꯄꯤ ꯑꯅꯤ, ꯅꯨꯄꯥ ꯑꯅꯤ꯫ ꯃꯆꯦ ꯅꯨꯄꯥ, ꯃꯆꯦ ꯅꯨꯄꯥ꯫ ꯑꯗꯒꯤ ꯅꯤꯄꯥ ꯃꯆꯥꯗꯨꯅ ꯁꯨꯔꯖꯀꯥꯟꯇ ꯀꯥꯏꯅ ꯊꯣꯟꯕ ꯌꯥꯏ꯫ ꯐꯖꯕ ꯃꯤꯡ ꯊꯣꯜꯂꯣ꯫ Going to be gold winner from Manipur, 75 years above. Done. Number 1. ꯃꯅꯤꯄꯨꯔꯗꯒꯤ number 1 ꯂꯧꯔꯦ꯫ ꯏꯔꯝꯗꯝꯒꯤ ꯏꯃꯥꯁꯤꯡ, ꯄꯥꯕꯨꯡꯈꯣꯏ, ꯃꯇꯝ ꯀꯨꯏꯅ ꯍꯤꯡꯈꯤꯁꯤ꯫ ꯀꯨꯏꯅ ꯁꯥꯟꯅꯈꯤꯁꯤ, ꯍꯛꯆꯥꯡ ꯐꯅ ꯂꯩꯈꯤꯁꯤ꯫ ꯃꯌꯥꯝ ꯄꯨꯝꯅꯃꯛꯄꯨ ꯊꯥꯒꯠꯆꯔꯤ꯫